Ministry of Information and Broadcastingꯒꯤ Central Bureau of Communication Field Office Chandel Imphal Regionꯅ ꯚꯥꯒꯤꯔꯊ ꯅꯇꯥ ꯁꯪꯀꯤꯔꯇꯟꯒ ꯈꯨꯠꯁꯝꯅꯗꯨꯅ ꯅꯥꯔꯤ ꯁꯛꯇꯤ ꯑꯦꯟ ꯚꯤꯛꯁꯤꯠ ꯚꯥꯔꯠ 2047 ꯍꯥꯏꯕ ꯋꯥꯈꯜꯂꯣꯟꯗ ꯅꯣꯡꯃꯒꯤ ꯑꯣꯏꯕ ꯁ꯭ꯄꯦꯁꯤꯑꯦꯜ ꯑꯥꯎꯠꯔꯤꯆ ꯄ꯭ꯔꯣꯒ꯭ꯔꯥꯝ ꯑꯃ ꯉꯁꯤ ꯈꯥꯡꯁꯤꯝ ꯚꯤꯂꯦꯖꯀꯤ ꯀꯦ ꯀꯣꯟꯁꯥꯡ ꯃꯦꯃꯣꯔꯤꯌꯦꯜ ꯍꯣꯜꯗ ꯄꯥꯡꯊꯣꯛꯈ꯭ꯔꯦ꯫ ꯊꯧꯔꯝ ꯑꯗꯨꯗ CBC ꯆꯥꯟꯗꯦꯜꯒꯤ ꯐꯤꯜꯗ ꯑꯣꯐꯤꯁꯔ ꯃꯦꯊ꯭ꯌꯨ SK ꯕꯦꯉꯝ, ꯈꯥꯡꯁꯤꯝ ꯚꯤꯂꯦꯖꯀꯤ ꯆꯦꯌꯔꯃꯦꯟ ꯑꯪꯁꯝ ꯇꯣꯟꯇꯥꯡ, ꯑꯣꯜ ꯇ꯭ꯔꯥꯏꯕꯦꯜ ꯋꯨꯃꯦꯟ ꯑꯣꯔꯒꯅꯥꯏꯖꯦꯁꯟ ꯆꯥꯟꯗꯦꯜꯒꯤ ꯄ꯭ꯔꯁꯤꯗꯦꯟꯠ ꯃꯣꯏꯈꯥꯝ ꯔꯣꯡꯂꯣꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯂꯝꯀꯥꯡ ꯅꯥꯒꯥ ꯀꯦꯚꯔ ꯀꯨꯟꯄꯨꯟ ꯆꯥꯟꯗꯦꯜꯒꯤ ꯁꯦꯀ꯭ꯔꯦꯇꯔꯤ LB Paul ꯊꯦꯝꯁꯟꯅ ꯍꯥꯏ, ꯀꯨꯝꯖꯥ 2027ꯇ ꯏꯟꯗꯤꯌꯥꯅ ꯅꯤꯡꯈꯥ ꯇꯝꯈꯤꯕ ꯆꯍꯤ 100 ꯃꯄꯨꯡ ꯐꯥꯔꯛꯄꯒ ꯂꯣꯏꯅꯅ ꯅꯨꯄꯤꯁꯤꯡꯕꯨ ꯍꯦꯟꯅ ꯁꯛꯇꯤ ꯄꯤꯗꯨꯅ ꯆꯥꯎꯈꯠꯄ, ꯃꯤꯄꯥꯜ ꯇꯥꯡꯗꯕ ꯂꯩꯕꯥꯛ ꯑꯃ ꯑꯣꯏꯅꯅꯕ ꯍꯧꯒꯠꯂꯛꯂꯤꯕ ꯅꯍꯥꯁꯤꯡꯗ ꯑꯍꯦꯟꯕ ꯃꯤꯠꯌꯦꯡ ꯆꯪꯗꯨꯅ ꯑꯃꯗꯤ ꯆꯥꯎꯊꯣꯛ ꯍꯦꯟꯒꯠꯍꯟꯗꯨꯅ ꯁꯛꯇꯤ ꯂꯩꯕ ꯏꯟꯗꯤꯌꯥ ꯑꯃ ꯑꯣꯏꯍꯟꯅꯕꯒꯤ ꯄꯥꯟꯗꯝꯗ ꯄꯥꯏꯈꯠꯄ ꯊꯧꯔꯝꯅꯤ꯫ ꯊꯧꯔꯝ ꯑꯗꯨꯒꯤ ꯁꯔꯨꯛ ꯑꯃ ꯑꯣꯏꯅ ꯀ꯭ꯋꯤꯖ ꯄ꯭ꯔꯣꯒ꯭ꯔꯥꯝ, SNDDPRTꯒꯤ ꯚꯥꯒꯤꯔꯊ ꯅꯇꯥ ꯁꯪꯀꯤꯔꯇꯟ ꯀꯥꯡꯂꯨꯞꯀꯤ ꯃꯤꯑꯣꯏꯁꯤꯡꯅ ꯀꯜꯆꯔꯦꯜ ꯄ꯭ꯔꯣꯒ꯭ꯔꯥꯝ ꯑꯃꯗꯤ ꯁ꯭ꯇ꯭ꯔꯤꯠ ꯄ꯭ꯂꯦꯅꯆꯤꯡꯕ ꯎꯠꯈꯤ꯫ ꯑꯥꯎꯠꯔꯤꯆ ꯄ꯭ꯔꯣꯒ꯭ꯔꯥꯝ ꯑꯗꯨꯗ ꯈꯥꯡꯁꯤꯝ ꯚꯤꯂꯦꯖꯀꯤ ꯅꯍꯥꯁꯤꯡ ꯑꯃꯁꯨꯡ ꯋꯨꯃꯦꯟ ꯁꯣꯁꯥꯏꯇꯤꯒꯤ ꯃꯤꯍꯨꯠꯁꯤꯡꯁꯨ ꯁꯔꯨꯛ ꯌꯥꯈꯤ꯫ ꯑꯁꯤꯒꯤ ꯃꯅꯨꯡ ꯑꯁꯤꯗ ꯍꯧꯖꯤꯛ 2 ꯗꯤꯀꯦꯠꯁꯀꯨꯝꯕ ꯂꯩ꯫ ꯑꯁꯤꯒꯤ 2 ꯗꯤꯀꯦꯠꯁꯀꯤ ꯃꯅꯨꯡ ꯑꯁꯤꯗ ꯍꯥꯏꯔꯤꯕ ꯏꯟꯗꯤꯌꯥꯁꯤ ꯌꯥꯝꯅ ꯆꯥꯎꯈꯠꯄ, ꯑꯋꯥꯕ ꯂꯩꯇꯕ, ꯂꯥꯏꯔꯕ ꯂꯩꯇꯕ, ꯑꯗꯨꯗꯒꯤ ꯃꯌꯨꯝ ꯃꯀꯩ ꯂꯩꯇꯅ ꯂꯩꯕ, ꯑꯗꯨꯗꯒꯤ ꯃꯍꯩ ꯃꯁꯤꯡꯗ, ꯑꯗꯨꯒꯤ ꯆꯥꯅꯕ ꯊꯛꯅꯕ ꯄꯨꯝꯅꯃꯛꯇ ꯑꯩꯈꯣꯏ ꯁ꯭ꯇꯦꯟꯗꯔꯠ ꯑꯃ ꯑꯣꯏꯅ ꯌꯥꯝ ꯄꯤꯁ ꯑꯣꯏꯅ ꯅꯥꯟꯅ ꯑꯩꯈꯣꯏ ꯐꯣꯔꯦꯟ ꯀꯟꯇ꯭ꯔꯤꯒ ꯃꯥꯟꯅꯅ ꯂꯩꯅꯅꯕꯒꯤ ꯑꯁꯤꯒꯤ ꯑꯦꯝ ꯑꯦꯟ ꯑꯣꯕꯖꯦꯛꯁꯟꯅꯤ ꯃꯈꯣꯏꯅ ꯍꯧꯖꯤꯛ ꯄ꯭ꯔꯣꯒ꯭ꯔꯥꯝ ꯄꯥꯡꯊꯣꯛꯂꯤꯁꯤ꯫